ꯇꯟꯖꯥ ꯑꯗꯨꯗ ꯑꯣꯖꯥꯁꯨ ꯆꯪꯂꯛꯂꯦ꯫ ꯑꯣꯖꯥ ꯑꯗꯨꯕꯨ ꯋꯤꯁ ꯄꯤꯔꯝꯃꯤ, "ꯒꯨꯗ ꯃꯣꯔꯅꯤꯡ, ꯁꯔ꯫" ꯑꯣꯖꯥ ꯑꯗꯨꯅ, "Morning, morning, please sit down." "Thank you, sir." ꯑꯣꯖꯥ ꯑꯗꯨꯅ, "ꯌꯥꯔꯦ, ꯌꯥꯔꯦ, ꯉꯁꯤꯗꯤ ꯐꯥꯔꯁ ꯗꯦꯅꯤꯅ ꯏꯟꯇ꯭ꯔꯣ ꯍꯥꯟꯅ ꯇꯧꯔꯁꯤꯅꯦꯀꯣ꯫" ꯁꯥꯇ꯭ꯔ ꯁꯥꯇ꯭ꯔꯤꯁꯤꯡꯗꯨꯅꯁꯨ, "ꯌꯥꯏꯌꯦ, ꯌꯥꯏꯌꯦ, ꯇꯧꯔꯁꯤ꯫" ꯑꯣꯖꯥ ꯑꯗꯨꯅ, "ꯕꯣꯏ ꯁꯥꯏꯠꯇꯒꯤ ꯍꯧꯔꯁꯤ꯫ Last bench, boys corner, why you stand out?" Jack ꯂꯦꯞꯈꯠꯂꯛꯇꯨꯅ, "ꯑꯩꯒꯤ ꯃꯤꯡ ꯖꯦꯛ꯫" ꯖꯦꯝꯁꯅ ꯑꯃꯨꯛ ꯍꯧꯒꯠꯂꯛꯇꯨꯅ, "ꯖꯦꯝꯁ ꯀꯧꯏ, ꯁꯔ꯫" ꯁꯨꯔꯦꯁꯅ ꯑꯃꯨꯛ, "ꯑꯩꯒꯤ ꯁꯨꯔꯦꯁ꯫" ꯔꯣꯍꯤꯠꯅ, "ꯔꯣꯍꯤꯠ, ꯁꯔ꯫" ꯑꯣꯖꯥ ꯑꯗꯨꯅ, "Sit. Last second bench." ꯄꯥꯔꯤ ꯐꯨꯛ ꯍꯧꯒꯠꯂꯛꯇꯨꯅ, "ꯁꯔ, ꯃꯤꯡꯅ ꯄꯥꯔꯤ, ꯂꯩꯐꯝꯅ ꯍꯩꯔꯣꯛ꯫" ꯕꯤꯁꯅ ꯑꯃꯨꯛ, "ꯕꯤꯁ, ꯐ꯭ꯔꯣꯝ ꯊꯧꯕꯥꯜ꯫" ꯕꯣꯔꯤꯁꯅ, "ꯕꯣꯔꯤꯁ, ꯌꯨꯝꯅ ꯋꯥꯡꯈꯩꯗꯩ꯫" ꯃꯈꯣꯏ ꯅꯨꯄꯥꯉꯩꯗꯨ ꯂꯣꯏꯔꯕ ꯃꯇꯨꯡ ꯅꯨꯄꯤꯁꯤꯡꯒꯤ ꯑꯃꯨꯛ ꯍꯧꯔꯛꯏ꯫ ꯇꯤꯅꯥ ꯌꯥꯝ ꯂꯦꯝꯅ ꯍꯧꯒꯠꯇꯨꯅ, "ꯁꯔ, ꯇꯤꯅꯥ ꯀꯧꯏ꯫" ꯂꯥꯏꯖꯅ, "ꯁꯔ, ꯑꯩꯒꯤꯅ ꯂꯥꯏꯖ꯫" ꯔꯣꯁꯂꯤꯟꯅ ꯑꯃꯨꯛ, "ꯔꯣꯁꯂꯤꯟ ꯀꯧꯏ, ꯁꯔ꯫" ꯊꯥꯖꯅ, "ꯊꯥꯖ꯫" ꯃꯈꯣꯏ ꯃꯊꯪ ꯃꯊꯪ ꯏꯟꯇ꯭ꯔꯣ ꯇꯧꯔꯕ ꯃꯇꯨꯡ, ꯀ꯭ꯂꯥꯁ ꯉꯥꯏꯍꯥꯛ ꯇꯧꯔꯕ ꯃꯇꯨꯡ, ꯀ꯭ꯂꯥꯁ ꯇꯤꯆꯔꯗꯨꯁꯨ ꯊꯣꯛꯈ꯭ꯔꯦ꯫ ꯂꯥꯏꯖꯅ, "ꯑꯁ, ꯋꯥꯕꯨ ꯋꯥꯁꯤꯜꯂꯛꯂꯦꯗ ꯇꯧꯔꯤꯁꯦ꯫" ꯔꯣꯁꯂꯤꯟꯅ, "ꯏ, ꯅꯪꯗꯤ ꯀꯔꯤ ꯁꯨꯗꯅ, ꯀꯔꯤ ꯊꯕꯛ ꯇꯧꯗꯅ ꯋꯥꯔꯤꯕ?" ꯂꯥꯏꯖꯅ, "ꯐꯝꯕꯗ, ꯐꯝꯕꯗ ꯀꯣ꯫" ꯊꯥꯖꯅ ꯑꯃꯨꯛ, "ꯋꯥꯅꯤ ꯈꯪꯉꯦ, ꯃꯣꯏ ꯍꯦꯔꯣ ꯗꯥꯝꯆꯥ ꯎꯅꯤꯡꯂꯛꯏ ꯑꯣꯏꯔꯤꯅꯤ꯫" ꯂꯥꯏꯖꯅ, "ꯍꯣꯏ, ꯎꯅꯤꯡꯂꯛꯑꯦ, ꯃꯤꯠꯃꯥꯡꯁꯤꯗ ꯑꯗꯨꯝ ꯎꯔꯒ ꯂꯩꯔꯦ ꯑꯩꯗꯤ꯫" ꯔꯣꯁꯂꯤꯟꯅ, "ꯕꯥ, ꯃꯁꯤ ꯅꯨꯄꯤꯁꯤꯗꯤ ꯄꯨꯔꯥ ꯀꯩꯅꯣꯝꯅꯤꯅ꯫" ꯇꯤꯅꯥꯅ, "ꯀꯩꯗꯧꯅꯔꯒꯦ ꯑꯃꯨꯛ?" ꯊꯥꯖꯅ, "ꯀꯩꯝ ꯇꯧꯗꯦꯗ꯫" ꯇꯤꯅꯥ, "ꯑꯣ꯫" ꯔꯣꯁꯂꯤꯟꯅ, "ꯇꯤꯅꯥ, ꯅꯪꯒꯤ꯫" ꯑꯣꯖꯥ ꯆꯪꯂꯛꯄꯅ ꯍꯥꯟꯈ꯭ꯔꯦ, ꯔꯣꯁꯂꯤꯟꯒꯤ ꯋꯥꯗꯨ ꯂꯣꯏꯁꯤꯟꯕ ꯅꯪꯍꯧꯗ꯭ꯔꯦ꯫ ꯀ꯭ꯂꯥꯁ ꯃꯊꯪ ꯃꯊꯪ ꯇꯧꯔꯕ ꯇꯨꯡꯗ ꯕ꯭ꯔꯦꯛꯀꯤ ꯃꯇꯝ ꯑꯣꯏꯔꯗꯨꯅ ꯕ꯭ꯔꯦꯛ ꯊꯥꯔꯤ꯫ ꯇꯤꯅꯥꯅ, "ꯔꯣꯁꯂꯤꯟ꯫" ꯔꯣꯁꯂꯤꯟꯅ ꯑꯃꯨꯛ, "ꯀꯩꯅꯣ ꯇꯤꯅꯥ?" ꯇꯤꯅꯥꯅ, "ꯅꯪ ꯉꯁꯥꯏ ꯍꯥꯏꯒꯦ ꯇꯧꯔꯝꯂꯒ ꯁꯥꯔ ꯆꯪꯂꯛꯇꯅ ꯇꯣꯛꯈꯤꯕꯗꯣ, ꯑꯗꯨꯗꯣ ꯀꯩ ꯍꯥꯏꯒꯦ ꯇꯧꯔꯝꯂꯤꯅꯣ?" ꯔꯣꯁꯂꯤꯟꯅ, "ꯑꯣꯍꯣ, ꯑꯗꯨꯔꯣ? ꯅꯪꯒꯤ ꯃꯣꯕꯥꯏꯜ ꯄꯥꯏꯕ꯭ꯔꯥ ꯍꯪꯒꯦ ꯇꯧꯅꯦ꯫" ꯇꯤꯅꯥꯅ, "ꯏ, ꯍꯥ, ꯃꯣꯕꯥꯏꯜꯒꯤ ꯋꯥꯗꯤ ꯀꯨꯏꯔꯦꯗ ꯄꯥꯏꯕ ꯅꯪꯁꯨ, ꯑꯗꯨꯕꯨ ꯍꯪꯅꯦꯅ ꯍꯪꯂꯤꯗꯨꯕꯨ, ꯍꯥ꯫" ꯔꯣꯁꯂꯤꯟꯅ, "ꯑꯦ, ꯑꯗꯨꯗꯤ ꯅꯝꯕꯔ ꯄꯤꯔꯛꯑꯣ꯫" ꯇꯤꯅꯥꯅ, "ꯄꯤꯊꯣꯛꯂꯒ ꯂꯣꯏꯔꯦ ꯀꯩꯅꯣ, ꯄꯤꯊꯣꯛꯀꯦ꯫" ꯇꯤꯅꯥ ꯍꯣꯏꯅ ꯂꯩꯔꯤꯕ ꯑꯗꯨꯒꯤ ꯃꯅꯤꯡ ꯑꯣꯏꯔꯞꯅ ꯕꯤꯁ ꯍꯣꯏꯁꯨ ꯂꯩꯔꯤꯕꯅꯤ꯫ ꯄꯥꯔꯤꯅ, "ꯀꯩꯅꯣ, ꯑꯩꯈꯣꯏꯁꯨ ꯅꯣꯏꯒꯤ ꯅꯝꯕꯔ ꯂꯧꯅꯕ ꯀꯥꯏꯗꯣ ꯈꯤꯇ ꯌꯥꯎꯖꯒꯦꯗꯅ, ꯅꯠꯇ꯭ꯔꯣꯅꯦ ꯕꯣꯔꯤꯁ? ꯍꯥ, ꯅꯠꯇ꯭ꯔꯣ ꯕꯤꯁ?" ꯕꯤꯁꯅ, "ꯃꯥꯅꯤ, ꯃꯥꯅꯤ꯫" ꯇꯤꯅꯥꯅ, "ꯑꯩꯈꯣꯏ ꯁꯤꯗꯗꯤ ꯈꯔ ꯅꯨꯡꯉꯥꯏꯗꯧꯕ ꯃꯥꯟꯗ꯭ꯔꯦꯕꯣ꯫" ꯕꯤꯁ ꯍꯣꯏꯗꯨ ꯆꯪꯁꯤꯜꯂꯛꯏ, ꯑꯗꯨꯒ ꯕꯣꯔꯤꯁꯅ, "ꯇꯤꯅꯥ, ꯅꯪꯒꯤ ꯅꯝꯕꯔꯗꯨ ꯑꯝꯇ ꯄꯤꯔꯛꯑꯣ꯫" ꯇꯤꯅꯥꯅ, "ꯏ, ꯀꯩꯒꯤ ꯑꯩꯗꯤ ꯅꯣꯏꯗ ꯅꯝꯕꯔ ꯄꯤꯗꯣꯏꯕ?" ꯔꯣꯁꯂꯤꯟꯅ, "ꯀꯩꯅꯣ ꯇꯧꯔꯤꯁꯤꯕꯣ ꯍꯥ? ꯅꯨꯄꯤ ꯃꯔꯛꯁꯤꯗ ꯆꯪꯁꯤꯜꯂꯛꯂꯒ ꯅꯣꯏ ꯇꯧꯔꯤꯁꯤꯕꯣ?" ꯄꯥꯔꯤꯅ, "ꯍꯣꯏ ꯍꯣꯏ, ꯌꯥꯏꯅꯦ ꯃꯁꯤ ꯅꯨꯄꯤꯁꯤꯗꯤ꯫ ꯍꯩ, ꯔꯣꯁꯂꯤꯟ ꯍꯥꯏꯕ꯭ꯔꯥ ꯀꯩꯅꯣ, ꯅꯪ ꯑꯩꯒ ꯀꯣꯏꯅꯔꯅꯤꯀꯣ? ꯅꯪ ꯑꯩꯅ ꯕꯨꯛ ꯇꯧꯁꯤꯜꯂꯗꯕꯅꯦ꯫" ꯔꯣꯁꯂꯤꯟꯅ, "ꯌꯥꯝ ꯄꯛꯇ꯭ꯔꯦ ꯏꯕꯨꯡꯉꯣ ꯅꯪ ꯑꯃ꯫ ꯅꯪꯅ ꯑꯗꯨꯃꯥꯏꯅ ꯍꯥꯏꯔꯒ ꯑꯩꯅꯒ ꯌꯥꯕꯤꯅꯤ ꯈꯟꯕ꯭ꯔꯣ ꯏꯕꯨꯡꯉꯣ? ꯅꯪꯅꯒ ꯕꯨꯛ ꯅꯨꯡꯒ ꯄꯜꯂꯤꯗꯨꯕꯨ ꯀꯩꯒꯤꯅꯣ? ꯍꯥꯏꯗꯤ ꯒ꯭ꯌꯥꯁ ꯕꯨꯛꯂꯣ ꯅꯠꯇ꯭ꯔꯒ ꯀꯩꯅꯣ? ꯈꯪꯒꯗꯕ ꯑꯃꯅꯅꯦ, ꯑꯩ ꯏꯁꯥꯁꯤ ꯑꯗꯨꯒꯨꯝꯕꯒꯤ ꯋꯥꯔꯛ ꯇꯧꯖꯗꯦ꯫ ꯑꯗꯨꯅ ꯕꯨꯛꯇꯨꯗꯤ ꯀꯅꯥꯅꯣꯝꯗ ꯇꯧꯕꯤꯔꯨꯔꯣ ꯍꯥꯏꯖꯔꯤꯕ꯫" ꯍꯥꯏꯗꯨꯅ ꯃꯌꯥꯝꯗꯨ ꯅꯣꯛꯏ꯫ ꯄꯥꯔꯤꯗꯨ ꯁꯥꯎꯒꯗ꯭ꯔꯥ ꯍꯥꯏꯔꯒ ꯑꯗꯨꯒꯤ ꯇꯥꯏꯑꯣꯟꯅꯕꯗ ꯅꯣꯛꯇꯨꯝ ꯅꯣꯛꯊꯣꯔꯛꯏ꯫ ꯕꯤꯁꯅ, "ꯚꯥꯏ, ꯌꯥꯗ꯭ꯔꯦ, ꯌꯥꯝ ꯊꯤꯅ ꯈꯨꯏꯔꯦꯅ꯫" ꯕꯣꯔꯤꯁꯅꯁꯨ, "ꯍꯥ ꯍꯥ, ꯌꯥꯗ꯭ꯔꯦ, ꯌꯥꯗ꯭ꯔꯦ" ꯍꯥꯏꯔꯒ ꯅꯣꯛꯏ꯫ ꯕꯤꯁꯅ, "ꯌꯥꯔꯦ, ꯃꯤꯅꯥꯏꯁꯥ꯫" ꯔꯣꯁꯂꯤꯟ ꯅꯣꯛꯄꯗꯨ ꯊꯤꯡꯂꯒ, "ꯌꯥꯔꯦ, ꯆꯪꯉꯁꯤ ꯂꯥꯛꯑꯣ, ꯕꯦꯜ ꯇꯥꯔꯛꯂꯅꯤꯌꯦ꯫ ꯃꯣꯏꯒ ꯄꯨꯜ ꯂꯩꯔꯗꯤ ꯃꯇꯝ ꯃꯥꯡꯅꯕꯅꯤ꯫" ꯇꯤꯅꯥꯅ, "ꯎꯝ, ꯆꯪꯉꯁꯤ꯫ ꯂꯥꯏꯖꯥ, ꯊꯥꯖ, ꯂꯥꯛꯑꯣ, ꯆꯪꯉꯁꯤ ꯂꯥꯛꯑꯣ꯫" ꯑꯅꯤꯗꯨꯅ, "ꯎꯝ, ꯍꯣꯏ꯫" ꯅꯨꯄꯤ ꯃꯔꯤꯗꯨ ꯀ꯭ꯂꯥꯁꯔꯨꯝꯗ ꯆꯪꯈ꯭ꯔꯦ꯫ ꯕꯣꯔꯤꯁꯅ, "ꯀꯃꯥꯏꯅ ꯇꯧꯅ ꯑꯩꯈꯣꯏ ꯃꯣꯏꯒ ꯇꯤꯟꯅꯅꯕ, ꯈꯪꯅꯅꯕ ꯍꯣꯠꯅꯁꯤꯒꯦ?" ꯕꯤꯁꯅ, "ꯎꯝ, ꯑꯗꯨꯅꯤꯅꯦ꯫" ꯄꯥꯔꯤꯅ, "ꯄ꯭ꯂꯥꯟ ꯑꯃꯗꯤ ꯂꯩꯔꯦ꯫" ꯕꯤꯁꯅ, "ꯀꯩ ꯄ꯭ꯂꯥꯟꯅꯣ ꯚꯥꯏ?" ꯄꯥꯔꯤꯅ, "ꯆꯪꯁꯤꯜꯂꯛꯑꯣ ꯚꯥꯏ꯫" ꯑꯍꯨꯝꯗꯨ ꯆꯤꯔꯣꯟ ꯇꯧꯅꯩ꯫ ꯃꯤꯅꯤꯠ 2-3 ꯂꯩꯔꯒ ꯕꯦꯜꯁꯨ ꯇꯥꯔꯦ꯫ ꯀ꯭ꯂꯥꯁ ꯃꯊꯪ ꯃꯊꯪ ꯇꯧꯈꯤꯕꯅ ꯁ꯭ꯀꯨꯜꯁꯨ ꯁꯨꯇꯤ ꯊꯥꯕꯒꯤ ꯃꯇꯝ ꯑꯣꯏꯁꯤꯜꯂꯛꯂꯦ꯫ ꯑꯁꯨꯝꯅ ꯁꯨꯇꯤ ꯊꯥꯔꯦ꯫ ꯇꯤꯅꯥ, "ꯎꯏ ꯑꯍꯨꯝ, ꯍꯌꯦꯡ ꯉꯟꯇꯥꯅ ꯂꯥꯛꯎꯀꯣ꯫" ꯔꯣꯁꯂꯤꯟꯅ, "ꯎꯝ, ꯂꯥꯛꯇꯣꯏꯅꯤ, ꯅꯪꯁꯨ ꯂꯥꯛꯎꯀꯣ꯫" ꯇꯤꯅꯥꯅ, "ꯎꯝ꯫" ꯃꯈꯣꯏ ꯃꯔꯤꯗꯨꯁꯨ ꯀꯥꯏꯅꯈ꯭ꯔꯦ, ꯃꯥꯒꯤ ꯃꯥꯒꯤ ꯂꯝꯕꯤ ꯃꯥꯏꯀꯩ ꯄꯥꯡꯅꯈ꯭ꯔꯦ꯫ ꯖꯦꯛ ꯃꯌꯨꯝ ꯌꯧꯔꯗꯨꯅ ꯁ꯭ꯀꯨꯜꯒꯤ ꯗ꯭ꯔꯦꯁꯇꯨ ꯍꯣꯡꯗꯣꯛꯂꯦ꯫ ꯖꯦꯝꯁꯅ, "ꯇꯥꯃꯣ꯫" ꯖꯦꯛꯅ, "ꯎꯝ, ꯀꯩꯅꯣ ꯅꯪꯅ ꯑꯃꯨꯛ?" ꯖꯦꯝꯁꯅ, "ꯀꯩꯝ ꯇꯧꯗꯦꯗ, ꯁꯨꯝ ꯀꯧꯕꯅꯤꯗ, ꯉꯁꯤꯗꯤ ꯌꯥꯝ ꯋꯥꯕ ꯃꯥꯟꯕ, ꯑꯗꯨꯏꯅꯤꯗ꯫" ꯖꯦꯛꯅ, "ꯋꯥꯗ꯭ꯔꯗꯤ ꯀꯩꯅꯣ, ꯑꯗꯨ ꯉꯁꯥꯏꯒꯤ ꯅꯨꯄꯤꯒꯤ ꯃꯃꯤꯡꯗꯨ ꯀꯩꯑꯕ?" ꯖꯦꯝꯁꯅ, "ꯀꯔꯝꯕꯅꯣ?" ꯖꯦꯛꯅ, "ꯑꯃ ꯒꯔꯜꯁꯀꯤ ꯂꯥꯁ ꯕꯦꯟꯁꯇ ꯐꯝꯕꯗꯣ꯫" ꯖꯦꯝꯁꯅ, "ꯑꯁ, ꯀꯔꯝꯕꯅꯣ? ꯐꯝꯕꯗꯤ ꯅꯨꯄꯤ ꯃꯌꯥꯝ ꯐꯝꯃꯤꯅꯦ, ꯑꯗꯨꯁꯨ ꯐꯖꯕꯤ ꯃꯤꯁ ꯋꯥꯔꯜ ꯃꯥꯟꯕꯤ ꯉꯥꯛꯇ꯫ ꯐꯅ ꯑꯗꯨꯝ ꯐꯖꯩꯅꯦ꯫" ꯖꯦꯛꯅ, "ꯑꯃ ꯁꯝꯒ ꯇꯪꯈꯥꯏ ꯇꯪꯈꯥꯏꯒ ꯄꯨꯟꯕꯗꯣ, ꯃꯁꯛꯀ ꯑꯗꯨꯝ ꯄ꯭ꯔꯦꯛ ꯄ꯭ꯔꯦꯛ ꯀꯥꯞꯄꯤꯗꯣ, ꯃꯅꯤꯄꯨꯔꯤ ꯐꯤꯂꯝꯒꯤ ꯍꯦꯔꯣꯅꯤꯒ ꯃꯥꯟꯕꯤꯗꯣ꯫" ꯖꯦꯝꯁꯅ, "ꯑꯣ, ꯑꯣ, ꯑꯗꯨꯔꯣ ꯍꯥꯏꯁꯦ?" ꯖꯦꯛꯅ, "ꯃꯥꯅꯦ꯫" ꯖꯦꯝꯁꯅ, "ꯑꯗꯨꯔꯣ, ꯂꯥꯏꯖ ꯍꯥꯏꯕ, ꯂꯥꯏꯖ꯫" ꯖꯦꯛꯅ, "ꯂꯥꯏꯖ? ꯑꯣ, ꯑꯁ, ꯉꯥꯎꯔꯦꯗ ꯑꯩꯗꯤ ꯃꯉꯣꯟꯗ꯫" ꯖꯦꯝꯁꯅ, "ꯑꯁ, ꯃꯨꯠꯀ ꯁꯥꯒꯠꯄꯤꯒ ꯇꯧꯔꯤ ꯃꯥꯜꯂꯦꯅꯦ꯫ ꯑꯣꯏꯗꯤ ꯑꯣꯏꯔꯣꯏꯗꯕꯗ꯫ ꯍꯥ ꯍꯥ꯫" ꯖꯦꯛꯅ, "ꯅꯣꯛꯁꯤꯜꯂꯛꯀꯅꯤꯀꯣ, ꯁꯣꯏꯅꯥꯎꯅ, ꯃꯤꯒꯤ ꯗꯥꯎ ꯍꯥꯠꯄ ꯊꯕꯛ ꯁꯣꯏꯔꯣꯏ ꯅꯪ꯫" ꯖꯦꯝꯁꯅ, "ꯑꯍꯝ, ꯑꯍꯝ, ꯍꯣꯏꯗ, ꯍꯣꯏꯗ, ꯍꯣꯠꯅꯕꯤꯌꯨ, ꯍꯣꯠꯅꯕꯤꯌꯨ, ꯐꯪꯕꯨ ꯐꯪꯖꯅꯤꯗꯤ꯫" ꯖꯦꯛꯅ, "ꯍꯣꯏꯗ, ꯍꯣꯏꯗ, ꯂꯥꯛꯑꯣ, ꯆꯥꯛꯇꯨꯝ ꯆꯥꯊꯣꯛꯂꯨꯔꯁꯤ ꯂꯥꯛꯑꯣ꯫" ꯖꯦꯝꯁꯅ, "ꯆꯥꯔꯨꯔꯁꯤ, ꯆꯥꯔꯨꯔꯁꯤ꯫" ꯃꯆꯤꯟ ꯃꯅꯥꯎ ꯑꯅꯤꯗꯨ ꯆꯥꯛ ꯆꯥꯅꯕ ꯍꯥꯏꯗꯨꯅ ꯆꯥꯛꯈꯨꯝꯂꯣꯝꯗ ꯆꯪꯈ꯭ꯔꯦ꯫ ꯁꯣꯝꯗꯅ ꯔꯣꯍꯤꯠꯅ, "ꯆꯟꯕꯤ! ꯆꯟꯕꯤ!" ꯆꯟꯕꯤꯅ ꯇꯥꯔꯗꯨꯅ, "ꯍꯥꯎ ꯇꯥꯃꯣ, ꯇꯥꯏꯌꯦ, ꯀꯩ ꯍꯥꯏꯒꯦ?" ꯔꯣꯍꯤꯠꯅ, "ꯂꯥꯛꯇꯨ ꯂꯥꯛꯑꯣ ꯆꯥꯛꯈꯨꯝꯗ꯫" ꯆꯟꯕꯤꯅ, "ꯍꯣꯏ, ꯍꯣꯏ꯫" ꯆꯟꯕꯤ ꯆꯥꯛꯈꯨꯝꯗ ꯆꯪꯂꯛꯇꯨꯅ, "ꯀꯩꯅꯣ ꯇꯥꯃꯣ?" ꯔꯣꯍꯤꯠꯅ, "ꯏꯁꯤꯡꯗꯣ ꯑꯝꯇ ꯍꯩꯔꯛꯑꯣ, ꯑꯩ ꯀꯥꯎꯔꯝꯃꯦ꯫" ꯆꯟꯕꯤꯅ, "ꯍꯣꯏ꯫" ꯆꯟꯕꯤ ꯏꯁꯤꯡꯗꯨ ꯐꯤꯜꯇꯔꯗꯒꯤ ꯌꯥꯔꯕ ꯃꯇꯨꯡꯗ ꯃꯕꯨꯡꯗ ꯄꯤꯔꯦ, ꯑꯗꯨꯒ ꯍꯥꯏꯔꯛꯏ꯫ ꯆꯟꯕꯤꯅ, "ꯇꯥꯃꯣ꯫" ꯔꯣꯍꯤꯠꯅ, "ꯍꯥꯎꯅꯤ, ꯍꯥꯎꯅꯤ, ꯀꯩꯅꯣ?" ꯆꯟꯕꯤꯅ, "ꯃꯥꯗꯣ ꯁ꯭ꯀꯨꯜ ꯂꯥꯛꯄ꯭ꯔꯣ?" "ꯃꯥ ꯀꯩꯝꯇꯒ ꯍꯥꯏꯔꯛꯇꯦ ꯑꯩꯉꯣꯟꯗ꯫" ꯔꯣꯍꯤꯠ ꯆꯥꯔꯝꯕ ꯆꯥꯛꯇꯨ ꯈꯪꯍꯥ ꯍꯥꯏ꯫ ꯃꯕꯨꯡꯅ ꯆꯥꯛ ꯍꯥꯏꯔꯛꯄꯗꯨꯗ ꯆꯟꯕꯤ, "ꯑꯦ, ꯇꯥꯃꯣ, ꯇꯥꯃꯣ, ꯀꯩꯅꯣ ꯇꯧꯏꯗꯨꯕꯣ?" ꯍꯥꯏꯔꯒ ꯃꯕꯨꯡ ꯔꯣꯍꯤꯠꯀꯤ ꯃꯅꯒꯟꯗ ꯄꯣꯞ ꯄꯣꯞ ꯊꯥꯏ, ꯑꯗꯨꯒ ꯍꯥꯏꯔꯛꯏ, "ꯇꯥꯃꯣ, ꯐꯔꯕꯣ? ꯈꯔ ꯐꯔꯕ꯭ꯔꯕ?" ꯔꯣꯍꯤꯠꯅ, "ꯑꯁ, ꯆꯠꯊꯣꯏ, ꯀꯔꯤꯅꯣ ꯃꯤꯅ ꯆꯥꯛ ꯍꯥꯏꯔꯒ ꯅꯪꯅ ꯃꯤꯒꯤ ꯃꯅꯒꯟꯁꯤꯗ ꯈꯨꯇꯨꯝꯅ ꯊꯥꯖꯤꯜꯂꯛꯏꯗꯨꯅ? ꯁꯣꯅꯣ ꯆꯨꯕ꯭ꯔꯕ?" ꯆꯟꯕꯤꯅ, "ꯏ, ꯀꯩꯅꯣ? ꯑꯩꯅꯗꯤ ꯇꯥꯃꯣꯁꯤ ꯆꯥꯛ ꯍꯥꯏꯔꯦꯅ ꯊꯑꯣꯏꯀꯤ ꯊꯥꯕꯤꯔꯒ, ꯑꯗꯨꯒ ꯅꯪ ꯈꯪꯉꯤ, ꯃꯇꯨꯡ ꯃꯅꯥꯎꯗꯤ ꯇꯧꯕꯤꯔꯣꯏ꯫" ꯔꯣꯍꯤꯠꯅ, "ꯑꯗꯣ ꯅꯪꯅ ꯍꯥꯜꯂꯤ ꯅꯠꯇ꯭ꯔꯣ? ꯅꯠꯇ꯭ꯔꯕ?" ꯆꯟꯕꯤꯅ, "ꯏ, ꯑꯩꯅ ꯀꯥꯏꯅꯒ, ꯑꯩꯅ ꯀꯗꯥꯏꯗ ꯇꯥꯃꯣꯗ ꯆꯥꯛ ꯍꯥꯍꯜꯂꯤ ꯍꯥ? ꯑꯩꯅ ꯁꯥꯎꯔꯛꯇꯅ ꯆꯥꯛꯇꯨꯅ ꯅꯌꯥꯅ ꯅꯝꯃꯤꯁꯦ꯫" ꯔꯣꯍꯤꯠꯅ, "ꯅꯝꯃꯣ, ꯅꯝꯃꯣ꯫ ꯁꯦ, ꯉꯝꯅꯤꯗꯤ ꯅꯝꯃꯣꯕꯁꯦ꯫ ꯑꯉꯥꯡ ꯊꯨꯅꯞꯇꯩ ꯅꯪꯀꯣ, ꯁꯣꯏꯗꯅ ꯁꯤꯔꯅꯤꯍꯦ꯫" ꯆꯟꯕꯤꯒꯤ ꯃꯆꯤꯟꯗꯨ ꯋꯥꯠꯇꯦ, ꯊꯣꯛ ꯈꯨꯝꯂꯛꯏ꯫ ꯆꯟꯕꯤꯅ, "ꯏ, ꯑꯩꯗꯤ ꯀꯩꯗꯧꯕꯒꯤ ꯁꯤꯗꯣꯏꯕ ꯍꯥ? ꯑꯩꯗꯤ ꯁꯤꯈꯤꯔꯣꯏ, ꯁꯤꯈꯤꯔꯣꯏ, ꯌꯥꯝ ꯋꯥꯠꯂꯤꯀꯣ꯫ ꯃꯤ ꯂꯨꯍꯣꯡꯗꯧꯒ ꯌꯥꯝ ꯋꯥꯠꯆꯔꯤꯕꯗꯣ ꯈꯪꯉꯕꯣ ꯏꯕꯨꯡꯉꯣ?" ꯔꯣꯍꯤꯠꯅ, "ꯌꯥꯔꯦ, ꯌꯥꯔꯦ, ꯏꯆꯦ ꯁꯥꯕꯤ, ꯅꯪ ꯌꯥꯝ ꯋꯥꯔꯦ꯫ ꯅꯪ ꯊꯣꯛꯍꯧꯔꯣꯀꯣ, ꯊꯣꯛꯍꯧꯔꯣ, ꯃꯈꯥ ꯇꯥꯔꯛꯑꯅꯨ꯫ ꯆꯣ, ꯆꯣ, ꯆꯠꯂꯣ, ꯌꯥꯝ ꯊꯨꯅ ꯊꯣꯛꯈ꯭ꯔꯣ, ꯆꯠꯂꯣ꯫" ꯆꯟꯕꯤꯅ, "ꯍꯣꯏ, ꯆꯠꯂꯅꯤ ꯑꯩꯕꯨꯗꯤ꯫ ꯃꯁꯛꯁꯤꯒ ꯍꯅꯨꯕ ꯍꯦꯛ ꯃꯥꯟꯈꯩ ꯑꯩꯈꯣꯏ ꯇꯥꯃꯣꯖꯤ꯫" ꯔꯣꯍꯤꯠꯅ, "ꯍꯣꯏ, ꯍꯣꯏ, ꯅꯪ ꯈꯪꯉꯤ, ꯁꯨꯔꯦꯁꯇ ꯍꯥꯏꯗꯣꯛꯀꯦ, ꯈꯪꯅꯦꯕ꯫" ꯆꯟꯕꯤ ꯁꯨꯔꯦꯁ ꯄꯜꯂꯛꯄꯗꯨꯗ ꯇꯞꯊꯔꯛꯏ꯫ ꯆꯟꯕꯤꯅ, "ꯑꯦ, ꯑꯦ, ꯇꯥꯃꯣ, ꯑꯗꯨꯗꯤ ꯁꯣꯏꯔꯦ, ꯁꯣꯏꯔꯦ꯫ ꯇꯜꯂꯤꯕꯣ ꯑꯩꯈꯣꯏ ꯇꯥꯃꯣꯁꯤ, ꯃꯤꯅ ꯐꯥꯒꯤ ꯇꯧꯔꯒ꯫ ꯇꯥꯃꯣ, ꯀꯩ ꯍꯥꯞꯂꯛꯎꯒꯦ? ꯍꯥ? ꯍꯥꯏꯔꯛꯑꯣ, ꯑꯩ ꯍꯥꯞꯂꯛꯀꯦꯕ꯫ ꯀꯩ ꯍꯥꯞꯄꯛꯑꯣ ꯍꯥꯏꯅꯣꯕ?" ꯔꯣꯍꯤꯠꯅ, "ꯌꯥꯖꯔꯦ, ꯌꯥꯖꯔꯦ, ꯏꯕꯦꯝꯃ ꯍꯩꯅꯨ, ꯅꯪꯀꯣ, ꯅꯪ ꯆꯩ ꯌꯥꯝ ꯋꯥꯠꯂꯤ, ꯁꯨꯝ ꯐꯨꯕꯤꯗꯕꯁꯤꯗ꯫" ꯆꯟꯕꯤꯅ, "ꯀꯔꯤ? ꯁꯛ? ꯃꯦ!" ꯍꯥꯏꯔꯝꯂꯒ ꯆꯦꯟꯊꯣꯛꯇꯨꯅ ꯆꯠꯈ꯭ꯔꯦ꯫ ꯔꯣꯍꯤꯠꯅ, "ꯑꯣꯏ, ꯁꯣꯅꯣ ꯆꯨꯕꯤ, ꯐꯖꯅ ꯆꯠꯂꯨꯀꯣ, ꯑꯃꯨꯛ ꯑꯗ꯭ꯋꯥꯏꯗ ꯄꯣꯁꯇꯔ ꯅꯨꯡꯇꯔ ꯊꯦꯠ ꯂꯩꯔꯝꯅꯤ꯫ ꯍꯥ ꯍꯥ꯫" ꯆꯟꯕꯤꯁꯨ ꯂꯥꯎꯔꯛꯂꯝꯃꯤ꯫ ꯆꯟꯕꯤꯅ, "ꯑꯣ, ꯊꯦꯠꯂꯣꯏꯌꯦ ꯑꯩꯗꯤ, ꯇꯥꯃꯣ ꯑꯗꯨꯝ ꯐꯖꯅ ꯆꯥꯎ, ꯍꯧꯖꯤꯛꯇꯁꯨ ꯍꯥꯕꯗꯣ꯫ ꯍꯥ ꯍꯥ, ꯅꯨꯡꯉꯥꯏꯕꯤꯗꯦ ꯇꯥꯃꯣꯅ꯫" ꯔꯣꯍꯤꯠꯅ, "ꯉꯁꯤ ꯑꯉꯥꯡ ꯑꯃ ꯈꯣꯡꯅꯤꯁꯦ ꯃꯄꯤꯒ ꯑꯣꯔꯣ ꯑꯣꯔꯣ ꯇꯥꯕ ꯃꯈꯩ ꯀꯞꯅꯤꯍꯦ꯫" ꯑꯁꯤ ꯍꯥꯏꯔꯒ ꯆꯥꯛꯇꯨ ꯇꯞꯅ ꯑꯃꯨꯛ ꯆꯥꯕ ꯍꯧꯈ꯭ꯔꯦ꯫ ꯑꯁꯣꯝꯗꯅ ꯂꯥꯏꯖ ꯇꯦꯕꯜ ꯃꯊꯛꯇ ꯊꯝꯂꯤꯕ ꯆꯥꯛꯇꯨꯒꯤ ꯃꯃꯥꯡꯗ ꯐꯝꯂꯒ ꯎꯪꯗꯨꯅ ꯂꯩ꯫ ꯃꯆꯤꯟꯗ ꯇꯞꯅ ꯁꯣꯜꯂꯤ꯫ ꯂꯥꯏꯖꯅ, "ꯋꯥꯔꯦꯗ ꯇꯧꯔꯤꯁꯦ꯫" ꯂꯥꯏꯖ ꯑꯃꯨꯛꯁꯨ ꯀꯩꯅꯣꯝꯃ ꯅꯤꯡꯁꯤꯡꯂꯛꯇꯨꯅ ꯃꯣꯃꯣꯟ ꯃꯣꯃꯣꯟ ꯅꯣꯛꯏ, ꯑꯗꯨꯒ ꯍꯥꯏꯔꯛꯏ, "ꯑꯩꯗꯤ ꯀꯅꯥꯒꯤꯁꯨ ꯑꯣꯏꯕ ꯌꯥꯔꯣꯏ꯫ ꯑꯩꯗꯤ ꯑꯩꯒꯤ ꯃꯪꯂꯥꯟꯒꯤ ꯍꯦꯔꯣ ꯗꯥꯝꯆꯥ ꯈꯛꯀꯤꯅꯤ꯫ ꯅꯪꯕꯨ ꯀꯔꯝꯕ ꯃꯇꯝꯗ ꯑꯩꯅ ꯎꯕ ꯐꯪꯒꯅꯤ? ꯅꯪꯕꯨ ꯑꯩꯒꯤ ꯀꯔꯝꯕ ꯃꯇꯝꯗ ꯑꯣꯏꯕ ꯐꯪꯒꯅꯤ? ꯑꯁ, ꯈꯪꯗ꯭ꯔꯦꯗ꯫" ꯍꯤꯌꯥꯏꯅꯨꯅ, "ꯕꯦꯝꯃ, ꯕꯦꯝꯃꯧ!" ꯂꯥꯏꯖ ꯈꯪꯄ꯭ꯔꯦꯛ ꯈꯪꯅ, "ꯍꯥꯎ, ꯏꯃꯥ, ꯀꯩꯗꯧꯔꯒꯦ?" ꯍꯤꯌꯥꯏꯅꯨꯅ, "ꯏ, ꯀꯩꯅꯣ ꯃꯁꯤ ꯑꯉꯥꯡꯁꯤꯅ ꯇꯧꯔꯤꯁꯤꯅ? ꯀꯩꯗꯧꯔꯒꯦ ꯕꯦꯝꯃ ꯅꯪꯕꯣ?" ꯂꯥꯏꯖꯅ, "ꯏꯃꯥ, ꯀꯩꯅꯣ? ꯑꯩ ꯀꯩꯁꯨꯝ ꯇꯧꯗꯤꯌꯦ꯫" ꯍꯤꯌꯥꯏꯅꯨꯅ, "ꯍꯣꯏ, ꯐꯔꯦꯁꯦ, ꯐꯔꯦꯁꯦ꯫ ꯑꯗꯣ ꯆꯥꯛꯇꯣ ꯆꯥꯊꯣꯛꯅꯕ ꯇꯧꯔꯣ꯫" ꯂꯥꯏꯖꯅ, "ꯍꯣꯏ ꯏꯃꯥ꯫" ꯂꯥꯏꯖ ꯆꯥꯛꯇꯨ ꯇꯞꯅ ꯆꯥꯕ ꯍꯧꯈ꯭ꯔꯦ꯫ ꯉꯥꯏꯍꯥꯛ ꯂꯩꯔꯒ ꯆꯥꯕ ꯂꯣꯏꯔꯗꯨꯅ ꯍꯧꯒꯠꯂꯛꯏ꯫ ꯍꯤꯌꯥꯏꯅꯨꯅ, "ꯏ, ꯑꯣꯛꯂꯕꯣ ꯅꯪꯕꯣ?" ꯂꯥꯏꯖꯅ, "ꯑꯣꯛꯂꯦ ꯏꯃꯥ꯫" ꯍꯤꯌꯥꯏꯅꯨꯅ, "ꯑꯣ, ꯑꯣ, ꯑꯗꯣ ꯐꯔꯦꯅꯦ, ꯏꯕꯥꯅꯤ ꯃꯃꯥꯡꯒꯤ ꯀꯩꯊꯦꯜ ꯃꯆꯥꯗꯨꯗ ꯑꯝꯇ ꯊꯣꯛꯂꯨꯁꯤ, ꯀꯩ ꯀꯩꯅꯣ ꯏꯟꯁꯥꯡ ꯅꯥꯄꯤ ꯈꯔ ꯌꯦꯡꯂꯨꯁꯤ꯫" ꯂꯥꯏꯖꯅ, "ꯑꯁ, ꯏꯃꯥ, ꯑꯩ ꯇꯜꯂꯦ꯫" ꯍꯤꯌꯥꯏꯅꯨꯅ, "ꯑꯁ, ꯇꯟꯒꯅꯨ, ꯇꯟꯒꯅꯨ, ꯀꯨꯏꯔꯣꯏ, ꯉꯥꯏꯍꯥꯛꯇꯅꯤ, ꯀꯨꯏꯔꯣꯏꯕ꯫" ꯂꯥꯏꯖꯅ, "ꯍꯣꯏ, ꯑꯗꯣ ꯁꯠ ꯁꯠ ꯍꯜꯂꯛꯁꯤꯀꯣ꯫" ꯍꯤꯌꯥꯏꯅꯨꯅ, "ꯍꯣꯏꯅꯦ ꯕꯦꯝꯃ ꯅꯪꯕꯣ, ꯑꯁ, ꯅꯪꯁꯤꯗꯤ ꯋꯥ ꯌꯥꯝ ꯉꯥꯡꯈ꯭ꯔꯦꯗ꯫" ꯂꯥꯏꯖꯅ, "ꯍꯣꯏ, ꯍꯣꯏ, ꯆꯠꯂꯁꯤ, ꯆꯠꯂꯁꯤ꯫" ꯂꯥꯏꯖ ꯇꯟ ꯇꯟꯅ ꯃꯃꯥꯒ ꯄꯨꯟꯅ ꯀꯩꯊꯦꯜꯗ ꯆꯠꯈ꯭ꯔꯦ꯫ ꯑꯁꯣꯝꯗꯅ ꯇꯤꯅꯥꯅ, "ꯄꯥꯕꯨꯡ꯫" ꯉꯥꯟꯕꯅ, "ꯍꯥꯎ, ꯀꯔꯤ ꯍꯥꯏꯅꯤꯡꯒꯦꯅꯦ ꯏꯆꯥꯕꯣ?" ꯇꯤꯅꯥꯅ, "ꯀꯩꯁꯨ ꯂꯩꯇꯦꯗ, ꯀꯩꯝ ꯍꯥꯏꯅꯤꯡꯕ ꯂꯩꯇꯦ꯫ ꯑꯗꯣ ꯏꯃꯥꯗꯤ ꯄꯥꯕꯨꯡ ꯎꯗꯦꯅ?" ꯉꯥꯟꯕꯅ, "ꯍ, ꯑꯁꯣꯝꯂꯣꯝꯗ ꯃꯈꯥꯔꯣꯝꯗ ꯏꯟꯁꯥꯡ ꯅꯥꯄꯤꯁꯤꯡꯗꯣ ꯏꯁꯤꯡ ꯆꯥꯏꯔꯝꯒꯅꯤ꯫" ꯇꯤꯅꯥꯅ, "ꯑꯣ꯫" ꯉꯥꯟꯕꯅ, "ꯑꯗꯣ ꯅꯪꯕꯨ ꯁ꯭ꯀꯨꯜ ꯍꯜꯂꯛꯄꯒꯤ ꯆꯔꯥꯒꯗꯤ ꯋꯥꯠꯂꯕꯣ?" ꯇꯤꯅꯥꯅ, "ꯋꯥꯠꯂꯦ ꯄꯥꯕꯨꯡ꯫ ꯑꯗꯣ ꯑꯩ ꯏꯃꯥꯅ ꯏꯁꯤꯡ ꯆꯥꯏ ꯍꯥꯏꯗꯣ ꯑꯝꯇ ꯌꯥꯎꯕꯤꯔꯨꯈꯤꯒꯦ꯫" ꯉꯥꯟꯕꯅ, "ꯍꯩ, ꯅꯪꯕꯨ ꯁ꯭ꯀꯨꯜ ꯍꯜꯂꯛꯄꯗꯁꯨ ꯉꯥꯏꯔꯤ, ꯋꯥꯔꯣꯏꯗ꯭ꯔꯣꯅꯦ ꯅꯪꯕꯣ? ꯇꯧꯔꯨꯔꯅꯨ, ꯇꯧꯔꯨꯔꯅꯨ, ꯋꯥꯅꯅꯕꯅꯤ꯫ ꯌꯥꯝꯕꯁꯨ ꯅꯠꯇꯦ, ꯅꯃꯥꯅ ꯃꯔꯥꯏꯅ ꯆꯥꯏꯖꯔꯁꯅꯤ, ꯅꯪ ꯌꯥꯎꯗ꯭ꯔꯁꯨ ꯌꯥꯔꯅꯤꯗ, ꯆꯠꯂꯨꯔꯅꯨ, ꯆꯠꯂꯨꯔꯅꯨ꯫" ꯇꯤꯅꯥꯅ, "ꯑꯁ, ꯄꯥꯕꯨꯡ ꯋꯥꯗꯤꯌꯦ ꯀꯩꯁꯨ, ꯀꯩꯗꯧꯕꯒꯤ ꯋꯥꯗꯣꯏꯅꯣ ꯁ꯭ꯀꯨꯜ ꯍꯜꯂꯛꯄꯕꯣ? ꯏꯃꯥꯗꯣ ꯃꯊꯟꯇ ꯅꯨꯡꯉꯥꯏꯔꯝꯃꯔꯣꯏꯕ, ꯑꯩ ꯑꯝꯇ ꯌꯥꯎꯕꯤꯔꯨꯈꯤꯒꯦ, ꯀꯨꯏꯔꯣꯏ ꯄꯥꯕꯨꯡ꯫" ꯉꯥꯟꯕꯅ, "ꯍꯣꯏ, ꯍꯣꯏ, ꯏꯆꯥꯅꯕꯨ ꯋꯥꯔꯣꯏ ꯍꯥꯏꯔꯗꯤ ꯆꯠꯂꯨꯔꯣ, ꯆꯠꯂꯨꯔꯣ꯫" ꯇꯤꯅꯥ ꯍꯣꯏ ꯍꯥꯏꯔꯝꯂꯒ ꯆꯦꯟꯕꯣꯏ ꯂꯥꯛꯄꯣꯏ ꯇꯧꯗꯨꯅ ꯆꯠꯈ꯭ꯔꯦ꯫ ꯉꯥꯟꯕ ꯃꯆꯤꯟꯗ ꯇꯞꯂꯞꯅ ꯁꯣꯜꯂꯤ, "ꯃꯁꯤ ꯑꯉꯥꯡꯁꯤꯗꯤ ꯋꯥꯗꯣꯔꯤꯗ" ꯍꯥꯏꯅ ꯇꯟꯅꯕ꯫ ꯇꯤꯅꯥ ꯍꯥꯊꯨ ꯍꯥꯊꯨ ꯆꯦꯜꯂꯛꯄꯒꯤ ꯁꯣꯔꯗꯨ ꯊꯕꯦꯠ ꯊꯕꯦꯠ ꯍꯣꯜꯂꯤ, ꯑꯗꯨꯒ ꯃꯃꯥꯕꯨ ꯀꯧꯔꯛꯏ꯫ ꯇꯤꯅꯥꯅ, "ꯏꯃꯥ!" ꯍꯥꯏꯔꯒ ꯁꯣꯔꯗꯨ ꯆꯅꯤꯡ ꯇꯥꯅ ꯍꯣꯟꯗꯣꯛꯏ꯫ ꯇꯤꯅꯥꯒꯤ ꯃꯃꯥ ꯏꯕꯦꯝꯆꯥꯅ ꯍꯥꯏꯔꯛꯏ, "ꯀꯩꯅꯣ, ꯀꯩꯗꯧꯔꯒꯦ ꯊꯣꯏꯕꯤ? ꯅꯪꯅ ꯆꯦꯜꯂꯛꯇꯨꯅꯒ ꯇꯧꯔꯤꯗꯨꯅ ꯀꯩꯗꯧꯕ ꯌꯥꯎꯔꯒꯦꯃꯦ?" ꯇꯤꯅꯥꯅ, "ꯀꯩꯁꯨꯝ ꯇꯧꯗꯦ, ꯆꯨꯝꯅ ꯁꯨꯝ ꯂꯥꯛꯄꯅꯦ꯫" ꯏꯕꯦꯝꯆꯥꯅ, "ꯑꯗꯨꯕꯣꯕ ꯐꯖꯅ ꯅꯤꯡꯊꯤꯖꯅ ꯂꯥꯛꯄ ꯌꯥꯗ꯭ꯔꯣ, ꯆꯦꯟꯗ꯭ꯔꯁꯨ?" ꯇꯤꯅꯥꯅ, "ꯑꯗꯣ ꯑꯩꯈꯣꯏꯒꯤ ꯏꯁꯤꯡ ꯆꯥꯏꯅꯕꯒꯤ ꯃꯛꯀ ꯕꯛꯀꯦꯠꯀ ꯑꯅꯤ ꯁꯨꯗꯥꯏꯅꯦ?" ꯏꯕꯦꯝꯆꯥꯅ, "ꯁꯨꯏꯅꯦ, ꯁꯨꯏꯅꯦ, ꯀꯩꯗꯧꯔꯒꯦ?" ꯇꯤꯅꯥꯅ, "ꯀꯗꯥꯏꯗ ꯂꯩꯍꯧꯒꯦ? ꯍꯥꯏꯃ!" ꯏꯕꯦꯝꯆꯥꯅ, ꯂꯩꯕꯕꯨꯗꯤ ꯑꯁꯤꯗ ꯄꯨꯈ꯭ꯔꯤ ꯃꯄꯥꯟꯗ ꯂꯩꯕꯅꯤ꯫ ꯑꯗꯣ ꯀꯩꯗꯧꯒꯦ ꯍꯥꯏꯅꯣꯕ ꯅꯪꯕꯣ?" ꯇꯦꯅꯥ ꯅꯣꯛꯐꯦꯠ ꯇꯧꯗꯨꯅ, "ꯑꯗꯨꯕꯨꯔꯣ, ꯑꯩꯁꯨ ꯏꯁꯤꯡꯗꯣ ꯆꯥꯏꯕꯗꯣ ꯌꯥꯎꯒꯦ ꯇꯧꯕ꯫" ꯏꯕꯦꯝꯆꯥꯅ, "ꯏ, ꯑꯗꯨꯒꯤ ꯑꯣꯏꯔꯦ ꯅꯪꯅ ꯀꯣꯊꯗꯅꯒ ꯃꯤꯡꯊꯗꯅꯒ ꯇꯧ ꯂꯩꯔꯤꯗꯣ?" ꯇꯦꯅꯥꯅ, "ꯑꯩꯈꯣꯏ ꯃꯥꯁꯤꯗꯤ꯫" ꯏꯕꯦꯝꯆꯥꯅ, "ꯑꯣ ꯁꯦ ꯌꯥꯔꯦꯁꯦ, ꯅꯪ ꯏꯁꯤꯡꯒꯗꯣ ꯁꯣꯛꯀꯠꯂꯛꯑꯣ ꯆꯣ, ꯊꯦꯡꯂꯅꯤ꯫" ꯇꯤꯅꯥꯅ, "ꯍꯣꯏ, ꯑꯗꯣ ꯊꯦꯡꯗ꯭ꯔꯤ ꯏꯃꯥ꯫" ꯏꯕꯦꯝꯆꯥꯅ, "ꯍꯣꯏꯅꯦ, ꯍꯣꯏꯅꯦ, ꯆꯠꯂꯣ꯫" ꯇꯤꯅꯥ ꯎꯝ ꯍꯥꯏꯔꯝꯂꯒ ꯏꯁꯤꯡ ꯁꯣꯛꯄ ꯆꯠꯈ꯭ꯔꯦ꯫ ꯏꯁꯤꯡꯗꯨ ꯁꯣꯛꯄ ꯂꯣꯏꯔꯗꯨꯅ ꯀꯥꯈꯠꯂꯛꯂꯦ, ꯑꯗꯨꯒ ꯃꯃꯥꯒ ꯃꯈꯣꯏ ꯑꯅꯤ ꯄꯨꯟꯅ ꯏꯁꯤꯡꯗꯨ ꯆꯥꯏꯕ ꯍꯧꯈ꯭ꯔꯦ꯫ ꯁꯣꯝꯗꯅ ꯍꯤꯌꯥꯏꯅꯨꯅ, "ꯏꯆꯦ, ꯁꯤꯒꯤ ꯅꯥꯀꯨꯞꯄꯤꯁꯤꯕꯨ ꯀꯌꯥꯅꯣ? ꯃꯄꯨꯟꯗ ꯀꯌꯥ ꯀꯌꯥ ꯑꯣꯏꯔꯤꯅꯣ ꯁꯤꯕꯣ?" ꯃꯅꯥ ꯃꯁꯤꯡ ꯌꯣꯜꯂꯤꯕꯤ ꯅꯨꯄꯤ ꯑꯗꯨꯅ, "ꯏꯕꯦꯝꯃ, ꯃꯄꯨꯟ ꯑꯃꯗꯨꯗ 10 ꯈꯛꯇꯅꯤ, ꯃꯄꯨꯟ ꯀꯌꯥ ꯂꯧꯒꯦ ꯍꯥꯏꯔꯤꯅꯣꯅꯦ?" ꯍꯤꯌꯥꯏꯅꯨꯅ, "ꯕꯦꯝꯃ, ꯕꯦꯝꯃꯧ, ꯃꯔꯣꯏꯁꯤ ꯃꯄꯨꯟ ꯀꯌꯥ ꯂꯧꯁꯤ ꯍꯥꯏꯅꯣ?" ꯂꯥꯏꯖ ꯃꯃꯥꯅ ꯂꯩꯔꯤꯕ ꯑꯗꯨꯗꯒꯤ ꯈꯔ ꯆꯠꯊꯣꯛꯂꯒ ꯂꯦꯞꯄꯅꯤ, ꯌꯥꯝ ꯂꯥꯞꯅ ꯊꯣꯛꯄꯗꯤ ꯅꯠꯇꯦ꯫ ꯂꯥꯏꯖꯗꯤ ꯃꯃꯥꯅ ꯀꯧꯔꯤꯕꯒꯗꯨ ꯇꯥꯗꯕ ꯃꯈꯩ ꯃꯍꯥꯛ ꯎꯪꯗꯨꯅ ꯂꯦꯞꯂꯒ ꯇꯨꯝꯗꯅ ꯃꯪ ꯀꯟꯅ ꯃꯪꯂꯤ꯫ ꯂꯥꯏꯖꯒ ꯇꯣꯝꯊꯤꯟꯒ ꯐꯥꯁ ꯐꯨꯗ ꯑꯃꯗ ꯀꯩ ꯀꯩꯅꯣ ꯆꯥꯔꯤ꯫ ꯇꯣꯝꯊꯤꯟ ꯃꯍꯥꯛꯀꯤ ꯅꯨꯄꯤ ꯂꯥꯏꯖꯕꯨ ꯃꯃꯤꯠ ꯀꯨꯞꯇꯕ ꯃꯈꯩ ꯌꯦꯡꯗꯨꯅ ꯂꯩ꯫ ꯂꯥꯏꯖꯗꯨ ꯇꯧꯐꯝ ꯑꯃꯠꯇ ꯈꯪꯖꯤꯜꯂꯛꯇ꯭ꯔꯦ, ꯍꯦꯛꯇ ꯍꯥꯏꯔꯛꯏ꯫ ꯂꯥꯏꯖꯅ, "ꯗꯥꯝꯆꯥ, ꯗꯥꯝꯆꯧ꯫" ꯇꯣꯝꯊꯤꯟꯗꯨ ꯍꯥꯏꯐꯦꯠ ꯈꯪꯉꯤ, ꯑꯗꯨꯒ ꯇꯍꯥ ꯇꯍꯥ ꯍꯥꯏꯔꯛꯏ꯫ ꯇꯣꯝꯊꯤꯟꯅ, "ꯍꯥ, ꯍꯥ, ꯍꯥꯎ꯫" ꯂꯥꯏꯖꯅ, "ꯆꯠꯂꯁꯤ, ꯑꯉꯥꯡ ꯁꯨꯇꯤꯁꯨ ꯊꯥꯔꯝꯂꯅꯤꯌꯦ꯫" ꯇꯣꯝꯊꯤꯟꯅ, "ꯍꯥ, ꯑꯉꯥꯡ? ꯑꯁ, ꯀꯥꯎꯏꯅꯦ꯫ ꯆꯠꯂꯁꯤ, ꯆꯠꯂꯁꯤ꯫" ꯂꯥꯏꯖꯅ, "ꯀꯩꯗꯧꯔꯒꯦ ꯏꯄꯥ ꯄꯥꯈꯠꯂꯤꯗꯨꯕꯨ, ꯗꯥꯝꯆꯥ?" ꯇꯣꯝꯊꯤꯟꯅ, "ꯀꯩꯁꯨꯝ ꯇꯧꯗꯦꯗ," ꯍꯥꯏꯔꯒ ꯂꯥꯏꯖꯗ ꯅꯣꯛꯐꯦꯠ ꯇꯧꯅ ꯌꯦꯡꯖꯩ꯫ ꯂꯥꯏꯖꯅ, "ꯂꯥꯛꯑꯣ, ꯆꯠꯂꯁꯤ꯫" ꯇꯣꯝꯊꯤꯟꯅ, "ꯅꯪ ꯒꯥꯔꯤꯗ ꯀꯥꯔꯝꯂꯣ, ꯑꯩ ꯕꯤꯜ ꯄꯤꯔꯝꯈꯤꯒꯦ꯫" ꯂꯥꯏꯖꯅ, "ꯍꯣꯏ, ꯍꯣꯏ, ꯑꯗꯨꯗꯤ ꯑꯩ ꯀꯥꯔꯝꯂꯒꯦꯀꯣ ꯒꯥꯔꯤꯗ꯫" ꯇꯣꯝꯊꯤꯟꯅ, "ꯎꯝ꯫" ꯇꯣꯝꯊꯤꯟꯅ ꯕꯤꯜ ꯀꯩꯀꯥ ꯄꯤꯔꯝꯂꯕ ꯃꯇꯨꯡ ꯃꯥꯁꯨ ꯒꯥꯔꯤꯗ ꯀꯥꯗꯨꯅ ꯐꯝꯊꯔꯛꯏ꯫ ꯇꯣꯝꯊꯤꯟꯅ, "ꯑꯗꯨꯗꯤ ꯑꯗꯨꯝ ꯁ꯭ꯀꯨꯜꯗ ꯑꯗꯨꯝ ꯆꯠꯂꯁꯤꯅꯦꯀꯣ?" ꯂꯥꯏꯖꯅ, "ꯏ, ꯀꯩꯅꯣ ꯗꯥꯝꯆꯥ, ꯁ꯭ꯀꯨꯜꯗ ꯆꯠꯇꯗꯤ ꯀꯥꯏꯗ ꯑꯃꯨꯛ ꯆꯠꯈꯤꯁꯦ ꯍꯥꯏꯅꯣ? ꯍꯣ, ꯑꯩꯗꯤꯅꯦ ꯗꯥꯝꯆꯥꯅ ꯆꯠꯁꯦ ꯍꯥꯏꯔꯁꯨꯅꯦ ꯌꯥꯕ ꯉꯝꯂꯣꯏꯀꯣ꯫" ꯇꯣꯝꯊꯤꯜꯗꯨ ꯅꯣꯛꯂꯒ, "ꯑꯩꯅ ꯅꯝꯗꯅ ꯄꯨꯔꯗꯤ ꯀꯃꯥꯏꯅ ꯇꯧꯕ? ꯅꯪ ꯆꯠꯇꯕ ꯉꯝꯒꯗ꯭ꯔꯅꯦ ꯅꯪꯕꯣ?" ꯂꯥꯏꯖꯅ, "ꯑꯁ, ꯗꯥꯝꯆꯥ, ꯅꯪꯒꯤ ꯀꯥꯔꯟꯗꯨ ꯍꯧꯔꯛꯀꯅꯨꯀꯣ꯫ ꯑꯉꯥꯡꯗꯨ ꯁꯨꯇꯤ ꯊꯥꯔꯒ ꯁ꯭ꯀꯨꯜꯒꯤ ꯒꯦꯠꯇ ꯀꯨꯏꯅ ꯂꯦꯞꯇꯨꯅ ꯂꯩꯕ ꯍꯥꯏꯕꯁꯤ ꯐꯕ ꯅꯠꯇꯤꯌꯦ꯫ ꯅꯆꯥꯁꯤ ꯅꯨꯡꯁꯤꯕꯒ ꯑꯝꯇ ꯐꯥꯎꯗ꯭ꯔꯕꯣ, ꯗꯥꯝꯆꯥ ꯅꯪꯕꯣ? ꯀꯔꯝꯕ ꯃꯄꯥꯅꯣꯅꯦ ꯃꯁꯤ ꯅꯨꯄꯥꯁꯤꯕꯣ? ꯃꯆꯥꯁꯤ ꯄꯣꯛꯈꯩ ꯄꯣꯛꯊꯣꯛꯂꯒ꯫" ꯇꯣꯝꯊꯤꯟꯅ, "ꯍꯣꯏ, ꯍꯣꯏ, ꯐꯅꯤ ꯃꯦꯗꯥꯝ, ꯌꯥꯝ ꯍꯩꯔꯦꯀꯣ ꯅꯪ, ꯅꯪ ꯆꯥꯊꯣꯛꯆꯅꯤꯍꯦ꯫" ꯂꯥꯏꯖꯅ, "ꯌꯥꯔꯦꯁꯤ ꯗꯥꯝꯆꯥ, ꯆꯠꯂꯁꯤ ꯂꯥꯛꯑꯣ꯫" ꯇꯣꯝꯊꯤꯟꯅ, "ꯍꯣꯏꯁꯦ, ꯍꯣꯏꯁꯦ, ꯐꯥꯒꯤ ꯇꯧꯕꯅꯦꯃꯤ, ꯅꯨꯡꯁꯤꯕꯤ ꯅꯪꯕꯣ꯫" ꯂꯥꯏꯖꯅ, "ꯌꯥꯔꯦ꯫" ꯃꯇꯩ ꯃꯅꯥꯎ ꯑꯅꯤꯗꯨ ꯒꯥꯔꯤ ꯁ꯭ꯇꯥꯔꯠ ꯇꯧꯔꯒ ꯒꯥꯔꯤꯗꯨ ꯃꯆꯥꯅꯨꯄꯤꯒꯤ ꯁ꯭ꯀꯨꯜ ꯇꯝꯅ ꯊꯧꯈ꯭ꯔꯦ꯫ ꯍꯤꯌꯥꯏꯅꯨ ꯃꯆꯥꯅꯨꯄꯤꯒꯤ ꯃꯅꯥꯛꯇ ꯄ꯭ꯔꯞ ꯄ꯭ꯔꯞ ꯆꯪꯁꯤꯜꯂꯛꯇꯨꯅ ꯂꯥꯏꯖꯒꯤ ꯃꯁꯥꯗꯨ ꯇꯥꯞ ꯂꯥꯎꯅ ꯄꯥꯏꯔꯛꯏ꯫ ꯂꯥꯏꯖ ꯃꯁꯥꯗꯨ ꯈꯪꯕꯣꯏ ꯄꯥꯈꯠꯄꯣꯏ ꯀꯩꯕꯣꯏ ꯇꯧꯏ꯫ ꯍꯤꯌꯥꯏꯅꯨꯅ, "ꯀꯩꯗꯧꯔꯤꯅꯣ ꯁꯤꯗ? ꯏꯃꯥꯅꯗꯤ ꯑꯁꯣꯝꯗ ꯀꯧꯔꯤ, ꯑꯗꯨꯒ ꯅꯪꯅ?" ꯂꯥꯏꯖꯅ, "ꯑꯁ ꯏꯃꯥ, ꯑꯩ ꯇꯥꯍꯧꯗ꯭ꯔꯦ" ꯍꯥꯏꯔꯒ ꯃꯔꯩꯗꯨ ꯃꯌꯥꯅ ꯆꯤꯛꯁꯤꯜꯂꯤ꯫ ꯍꯤꯌꯥꯏꯅꯨꯅ, "ꯌꯥꯔꯦ, ꯌꯥꯔꯦ, ꯂꯥꯛꯑꯣ, ꯂꯥꯛꯑꯣ꯫" ꯂꯥꯏꯖꯅ, "ꯎꯝ꯫" ꯍꯤꯌꯥꯏꯅꯨꯒ ꯂꯥꯏꯖꯒꯗꯨ ꯑꯃꯨꯛ ꯆꯪꯁꯤꯜꯂꯛꯇꯨꯅ ꯄꯣꯠꯇꯨ ꯑꯃꯨꯛ ꯂꯩꯕ ꯍꯧꯏ꯫ ꯂꯥꯏꯖꯅ, "ꯏꯃꯥ, ꯀꯩ ꯀꯥꯟꯅꯕꯅꯣ ꯐꯗꯤꯒꯣꯝꯁꯤꯕꯨ ꯑꯁꯨꯛ ꯌꯥꯝꯅ ꯂꯩꯁꯦ? ꯑꯩꯈꯣꯏ ꯏꯃꯨꯡꯗꯗꯤ ꯄꯥꯛꯅ ꯆꯥꯕꯁꯨ ꯅꯠꯇꯦ, ꯄꯠꯂꯒ ꯃꯥꯡꯅꯕꯅꯦ꯫ ꯂꯨꯄꯥ 10-20ꯒꯤ ꯂꯩꯔꯗꯤ ꯌꯥꯔꯦ ꯀꯩꯅꯣ꯫ ꯏꯃꯥꯅ 50ꯒꯤ ꯂꯩꯁꯤꯜꯂꯤꯁꯤꯕꯨ, ꯑꯁ, ꯂꯣꯏ ꯄꯠꯂ ꯄꯨꯝꯂꯒ ꯃꯥꯡꯂꯅꯤ꯫ ꯑꯩꯈꯣꯏꯗ ꯃꯥꯡꯍꯟꯗꯧ ꯁꯔꯨꯛ ꯃꯤꯅ ꯂꯩꯔꯒ ꯃꯥꯏꯅ ꯍꯥꯎꯅ ꯑꯦꯟꯁꯥꯡꯗ ꯍꯥꯞꯂꯒ ꯆꯥꯖꯁꯅꯤ꯫" ꯍꯤꯌꯥꯏꯅꯨꯅ, "ꯏꯆꯥꯗꯤ ꯌꯥꯝ ꯍꯩꯔꯦ ꯍꯩꯔꯦ, ꯅꯃꯥꯗ ꯂꯦꯛꯆꯔ ꯇꯧꯕ꯫ ꯍꯣꯏꯁꯦ, ꯆꯨꯝꯃꯤ ꯏꯆꯥꯅ ꯍꯥꯏꯔꯤꯗꯨꯁꯨ꯫" ꯍꯤꯌꯥꯏꯅꯨꯅ ꯄꯣꯠ ꯆꯩ ꯌꯣꯜꯂꯤꯕꯤ ꯅꯨꯄꯤꯗꯨꯗ ꯑꯣꯟꯁꯤꯜꯂꯛꯇꯨꯅ, "ꯏꯟꯗꯣꯟ ꯏꯕꯦꯝꯃ, ꯐꯗꯤꯒꯣꯝꯁꯤ 20 ꯈꯛꯇꯒꯤ ꯑꯣꯏꯅ ꯂꯧꯔꯒꯦ꯫ ꯀꯩꯗꯧꯅꯤ, ꯆꯥꯕꯁꯨ ꯂꯣꯏ ꯉꯝꯂꯣꯏꯗꯕꯗ ꯄꯠꯂꯒ ꯃꯥꯡꯅꯕꯅꯤ꯫ ꯏꯆꯥꯅꯨꯄꯤꯅꯁꯨ ꯌꯥꯗ꯭ꯔꯦ꯫ ꯄꯠꯂꯒ ꯃꯥꯡꯗꯣꯏ ꯁꯔꯨꯛ ꯏꯟꯗꯣꯟ ꯏꯕꯦꯝꯃ ꯑꯣꯏꯅ ꯌꯣꯟꯕꯤꯔꯣ, ꯃꯤꯅ ꯂꯩꯖꯈꯤꯅꯕ꯫" ꯅꯨꯄꯤ ꯑꯗꯨꯅ, "ꯍꯣꯏ, ꯍꯣꯏ, ꯆꯨꯝꯃꯤ, ꯆꯨꯝꯃꯤ, ꯅꯪꯅ ꯍꯥꯏꯔꯤꯗꯨꯁꯨ꯫ ꯑꯗꯨꯗꯤ 20 ꯈꯛꯇꯒꯤ ꯑꯣꯏꯅ ꯄꯤꯔꯛꯂꯒꯦꯀꯣ꯫" ꯍꯤꯌꯥꯏꯅꯨꯅ, "ꯍꯣꯏ, ꯏꯟꯗꯣꯟ ꯏꯕꯦꯝꯃ꯫" ꯃꯃꯥ ꯃꯆꯥꯗꯨ ꯄꯣꯠ ꯑꯁꯨꯝ ꯂꯩꯔꯝꯕꯗꯒꯤ ꯍꯤꯌꯥꯏꯅꯨꯅ, "ꯕꯦꯝꯃ, ꯀꯥꯟꯅꯗꯦ, ꯉꯥ ꯑꯗꯨꯝ ꯂꯩꯊꯣꯛꯈꯤꯁꯤ, ꯍꯣꯔꯦꯟ ꯊꯣꯡꯂꯒ ꯆꯥꯅꯕ꯫" ꯂꯥꯏꯖꯅ, "ꯑꯁ, ꯏꯃꯥ, ꯅꯪꯁꯤꯗꯤꯕꯀꯣ꯫" ꯍꯤꯌꯥꯏꯅꯨꯅ, "ꯌꯥꯔꯦꯀꯣ, ꯌꯥꯔꯦ, ꯂꯥꯛꯑꯣ, ꯍꯣꯔꯦꯟ ꯊꯣꯡꯂꯗꯤ ꯆꯥꯒꯦ ꯍꯥꯏꯅꯤꯅꯦ ꯍꯧꯖꯤꯛꯅ꯫" ꯂꯥꯏꯖꯅ, "ꯏ, ꯍꯣ, ꯊꯣꯡꯂꯗꯤꯅꯦ ꯆꯥ ꯇꯥꯕ, ꯆꯥꯅꯕ ꯅꯠꯇ꯭ꯔꯣ ꯊꯣꯡꯂꯤꯗꯨꯕꯣ?" ꯍꯤꯌꯥꯏꯅꯨꯅ, "ꯍꯣꯏ, ꯑꯗꯨꯅꯤ, ꯂꯥꯛꯑꯣ ꯍꯥꯏꯁꯤꯅꯤ, ꯂꯥꯛꯑꯣ ꯁꯠ ꯁꯠ꯫" ꯂꯥꯏꯖꯁꯨ ꯂꯥꯛꯑꯦ, ꯑꯗꯨꯒ ꯃꯃꯥꯒ ꯄꯨꯟꯅ ꯉꯥ ꯌꯣꯟꯐꯝ ꯑꯗꯣꯝꯗ ꯆꯪꯂꯛꯂꯦ꯫ ꯃꯈꯣꯏꯅ ꯀꯩꯊꯦꯜ ꯃꯆꯥ ꯍꯥꯏꯖꯕꯒꯤ ꯋꯥꯅꯤ, ꯑꯗꯨꯝ ꯆꯥꯎꯕ ꯃꯐꯝꯅꯤ, ꯄꯣꯠ ꯆꯩꯁꯨ ꯑꯗꯨꯝ ꯂꯣꯏꯅ ꯐꯪꯏ꯫ ꯍꯤꯌꯥꯏꯅꯨꯅ, "ꯏꯕꯨꯡꯉꯣ, ꯉꯥꯗꯣ ꯑꯩꯈꯣꯏꯒꯤꯁꯨ ꯀꯦꯖꯤ ꯑꯃꯇ ꯄꯤꯔꯛꯑꯣꯕ꯫" ꯅꯨꯄꯥꯗꯨꯅ, "ꯐꯅꯤ, ꯐꯅꯤ, ꯌꯥꯅꯤ, ꯄꯤꯖꯔꯛꯀꯦ꯫ ꯃꯣꯏꯒꯤꯁꯤꯅ ꯈꯔ ꯍꯥꯟꯈ꯭ꯔꯦ ꯏꯃꯥ ꯍꯣꯏꯗꯩ, ꯑꯗꯨꯅ ꯃꯣꯏꯒꯤꯁꯤ ꯍꯥꯟꯅ ꯑꯝꯇ꯫" ꯍꯤꯌꯥꯏꯅꯨꯁꯨ ꯅꯨꯄꯥꯗꯨꯅ ꯍꯥꯏꯔꯤꯕꯗꯨ ꯒ꯭ꯌꯥꯟ ꯇꯥꯔꯗꯨꯅ, "ꯍꯣꯏ, ꯍꯣꯏ, ꯌꯥꯅꯤ, ꯌꯥꯅꯤ, ꯑꯗꯨꯝ ꯉꯥꯏꯖꯒꯦ ꯏꯕꯨꯡꯉꯣ꯫" ꯂꯥꯏꯖꯅ, "ꯏꯃꯥ, ꯁꯤ ꯂꯣꯏꯔꯒ ꯌꯨꯝꯗ ꯑꯗꯨꯝ ꯆꯪꯂꯁꯤꯀꯣ, ꯀꯣ ꯏꯃꯥ?" ꯍꯤꯌꯥꯏꯅꯨꯅ, "ꯍꯣꯏꯍꯦ, ꯅꯪꯁꯤꯗꯤ ꯑꯣꯟꯊꯣꯛꯅ ꯋꯥ ꯉꯥꯡꯈ꯭ꯔꯦ꯫ ꯅꯪꯀꯣ, ꯆꯠꯇꯧ ꯂꯩꯔꯕꯅꯤ ꯌꯨꯝꯗ ꯑꯗꯨꯝ, ꯌꯥꯝ ꯉꯥꯏꯉꯝꯗꯕ ꯇꯧꯅꯨ꯫" ꯑꯅꯤꯗꯨꯅ ꯋꯥꯔꯤ ꯁꯥꯟꯅꯔꯤꯉꯩꯗꯁꯨ ꯁꯦꯝꯕ ꯂꯣꯏꯁꯤꯜꯂꯛꯂꯦ꯫ ꯁꯦꯝꯕ ꯂꯣꯏꯔꯗꯨꯅ ꯄꯤꯔꯛꯏ ꯍꯤꯌꯥꯏꯅꯨꯗ꯫ "ꯏꯃꯥ, ꯉꯥꯁꯤꯗ ꯂꯩꯖꯔꯦ꯫" ꯍꯤꯌꯥꯏꯅꯨꯅ, "ꯍꯥ, ꯀꯗꯥꯏ ꯀꯗꯥꯏ? ꯑꯗꯣ ꯃꯃꯜꯗꯤ ꯀꯌꯥꯅꯣ ꯏꯕꯨꯡꯉꯣ ꯉꯥꯁꯤꯕꯣ?" ꯅꯨꯄꯥꯗꯨꯅ, "150 ꯈꯛꯇꯅꯤ ꯏꯃꯥ꯫" ꯍꯤꯌꯥꯏꯅꯨꯅ, "ꯑꯣ, ꯍꯣ ꯍꯣꯏ" ꯍꯥꯏꯔꯒ ꯄꯩꯁꯥꯗꯨ ꯂꯧꯊꯣꯛꯇꯨꯅ ꯄꯤ꯫ ꯃꯃꯥ ꯃꯆꯥ ꯑꯅꯤꯗꯨ ꯊꯣꯛꯂꯛꯇꯨꯅ ꯆꯠꯄ ꯍꯧꯏ꯫ ꯇꯨꯡꯂꯣꯝꯗꯒꯤ ꯒꯥꯔꯤ ꯑꯃ ꯈꯪꯈꯥꯝ ꯈꯥꯝꯖꯤꯜꯂꯛꯏ꯫